ꯃꯅꯤꯄꯨꯔꯗ ꯊꯣꯛꯂꯤꯕ ꯏꯔꯥꯡ ꯑꯁꯤꯗ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯔꯤꯕ ꯈꯨꯠꯁꯥ ꯍꯩꯔꯕ ꯅꯍꯥꯁꯤꯡꯗ ꯃꯁꯥꯅ ꯃꯁꯥꯕꯨ ꯊꯕꯛ ꯄꯤꯅꯕ ꯍꯧꯗꯣꯛꯈꯤꯕ ꯍꯣꯞ ꯐꯦꯁ 2.0ꯒꯤ ꯃꯈꯥꯗ ꯆꯠꯊꯔꯛꯄ ꯑꯣꯏꯅ ꯑꯍꯦꯟꯕ ꯊꯕꯛ ꯀꯌꯥ ꯅꯍꯥꯁꯤꯡꯗ ꯄꯤꯅꯅꯕ ꯂꯤꯛꯂꯥꯒ ꯈꯨꯠꯁꯝꯅꯅ ꯆꯠꯃꯤꯟꯅꯔꯤꯕ ꯔꯥꯏꯖ ꯑꯞ ꯐꯥꯎꯟꯗꯦꯁꯟꯅ ꯁꯤꯟꯗꯨꯅ ꯁꯉꯥꯏꯄꯨꯔꯧ ꯃꯃꯥꯡ ꯂꯩꯀꯥꯏꯗ ꯂꯩꯕ ꯁꯥꯄꯣ ꯕ꯭ꯌꯨꯇꯤ ꯑꯦꯟ ꯋꯦꯜꯅꯦꯁꯇ ꯄꯥꯡꯊꯣꯛꯈ꯭ꯔꯦ꯫ ꯊꯧꯔꯝ ꯑꯗꯨꯗ ꯔꯤꯂꯤꯐ ꯀꯦꯝꯞ 14ꯗꯒꯤ ꯂꯥꯛꯈꯤꯕ ꯈꯨꯠꯁꯥ ꯍꯩꯔꯕ ꯅꯍꯥꯁꯤꯡꯁꯨ ꯁꯔꯨꯛ ꯌꯥꯈꯤ꯫ ꯅꯍꯥꯁꯤꯡ ꯊꯕꯛ ꯄꯤꯅꯅꯕ ꯍꯣꯠꯅꯔꯤꯕ ꯔꯥꯏꯖ ꯑꯞ ꯐꯥꯎꯟꯗꯦꯁꯟꯒꯤ ꯄꯕ꯭ꯂꯤꯁꯤꯇꯤ ꯁꯦꯀ꯭ꯔꯦꯇꯔꯤ ꯖꯦꯅꯤꯐꯔ ꯋꯥꯡꯈꯦꯝꯅ ꯍꯥꯏꯈꯤꯕꯗ, ꯃꯅꯤꯄꯨꯔꯗ ꯊꯣꯛꯂꯤꯕ ꯏꯔꯥꯡ ꯑꯁꯤꯗ ꯍꯤꯔꯝ ꯀꯌꯥꯗ ꯑꯃꯗꯤ ꯆꯥꯎꯈꯠ ꯈꯣꯡꯊꯥꯡ ꯀꯌꯥꯗ ꯁꯣꯟꯊꯗꯨꯅ ꯁꯦꯟꯊꯣꯛ ꯂꯝꯕꯤ ꯀꯌꯥ ꯂꯩꯁꯤꯜꯂꯛꯇꯕ ꯑꯃꯗꯤ ꯔꯤꯂꯤꯐ ꯀꯦꯝꯞꯁꯤꯡꯗ ꯂꯩꯔꯤꯕ ꯅꯍꯥ ꯀꯌꯥꯕꯨ ꯊꯕꯛ ꯄꯤꯅꯅꯕ ꯃꯁꯥꯅ ꯃꯁꯥ ꯁꯦꯟꯊꯣꯛ ꯂꯝꯕꯤ ꯂꯩꯖꯅꯕ ꯍꯣꯞ ꯐꯦꯁ 2.0ꯒꯤ ꯊꯧꯔꯝ ꯑꯁꯤ ꯄꯥꯡꯊꯣꯛꯄꯅꯤ꯫ ꯂꯩꯔꯤꯕ ꯑꯣꯟꯇꯔꯄ꯭ꯔꯦꯅꯔ ꯃꯔꯤ ꯃꯉꯥ ꯑꯁꯤꯅ ꯂꯣꯏꯅꯃꯛ ꯊꯕꯛ ꯄꯤꯕꯗꯤ ꯉꯝꯃꯣꯏ꯫ ꯃꯅꯤꯄꯨꯔꯗ ꯂꯩꯔꯤꯕ ꯑꯣꯟꯇꯔꯄ꯭ꯔꯦꯅꯔ ꯀꯌꯥ ꯑꯃ ꯊꯣꯛꯂꯛꯇꯨꯅ ꯅꯍꯥꯁꯤꯡꯗ ꯊꯕꯛ ꯄꯤꯅꯅꯕ ꯍꯣꯠꯅꯕ ꯆꯪꯏ ꯍꯥꯏꯈꯤ꯫ ꯍꯧꯖꯤꯛ ꯍꯧꯖꯤꯛꯀꯤ ꯂꯩꯔꯤꯕ ꯑꯩꯈꯣꯏꯒꯤ ꯁ꯭ꯇꯦꯠꯀꯤ ꯁꯤꯆꯨꯋꯦꯁꯟ ꯑꯦꯟ ꯀꯣꯟꯐ꯭ꯂꯤꯛ ꯂꯩꯔꯤꯕꯁꯦ, ꯁꯤꯗ ꯃꯌꯥꯝ ꯏꯁꯨ ꯃꯌꯥꯝ ꯂꯩꯔꯛꯄꯁꯤꯗ ꯏꯀꯣꯅꯣꯃꯤꯗ ꯀꯨꯝꯊꯔꯛꯏꯕ, ꯏꯀꯣꯅꯣꯃꯤꯗ ꯔꯤꯒ꯭ꯔꯦꯁꯤꯞ ꯑꯣꯏꯔꯛꯏꯕ ꯃꯇꯥꯡꯁꯤꯗꯤ ꯀꯌꯥ ꯗꯤꯁꯀꯁ ꯏꯇꯧ ꯇꯧꯅꯗꯕ ꯃꯥꯜꯂꯦ ꯍꯥꯏꯗꯨꯅ, ꯑꯩꯈꯣꯏ ꯑꯣꯟꯇꯔꯄ꯭ꯔꯤꯅꯣꯔ ꯑꯣꯏꯕꯅꯤꯅ ꯏꯀꯣꯅꯣꯃꯤꯛ ꯗꯦꯕꯂꯞꯃꯦꯟꯗ ꯆꯥꯎꯈꯠꯇꯕ ꯂꯩꯔꯛꯇꯕꯁꯦ ꯌꯥꯝꯅ ꯋꯥꯕ ꯑꯃ ꯑꯣꯏ꯫ ꯑꯗꯨꯗꯨꯅ ꯑꯩꯈꯣꯏ ꯑꯣꯟꯇꯔꯄ꯭ꯔꯤꯅꯣꯔ ꯃꯁꯦꯟ ꯈꯔ ꯄꯨꯟꯁꯤꯜꯂꯒ ꯏꯀꯣꯅꯣꯃꯤꯛ ꯗꯦꯕꯂꯞꯃꯦꯟ ꯄꯨꯔꯛꯅꯕ ꯇꯧꯖꯕ ꯊꯧꯔꯝꯅꯤ꯫ ꯁꯤꯗ ꯑꯩꯈꯣꯏꯒꯤ ꯔꯤꯂꯤꯐ ꯀꯦꯝꯞꯇ ꯂꯩꯔꯤꯕ ꯏꯆꯤꯜ ꯏꯅꯥꯎꯁꯤꯡꯁꯨ ꯀꯌꯥꯝ ꯀꯨꯏꯅ ꯗꯣꯅꯦꯁꯟꯗ ꯍꯤꯡꯒꯅꯤ ꯍꯥꯏꯖꯔꯛꯄꯗꯒꯤ ꯃꯣꯏꯅꯁꯨ ꯁꯥꯖꯔꯤꯕ ꯃꯣꯏꯒꯤ ꯇꯦꯂꯦꯟ, ꯃꯣꯏꯒꯤ ꯀ꯭ꯔꯤꯌꯦꯇꯤꯕꯤꯇꯤ ꯂꯩꯔꯤꯕ ꯃꯣꯏꯒꯤ ꯁ꯭ꯀꯤꯜ ꯃꯌꯥꯝꯗꯣ ꯑꯩꯈꯣꯏꯅ ꯗꯦꯕꯂꯞ ꯇꯧꯖꯔꯒ ꯄꯣꯠ ꯁꯥꯍꯜꯂꯒ ꯃꯥꯔꯀꯦꯠ ꯄ꯭ꯂꯦꯁ ꯑꯃꯁꯨ ꯃꯈꯥꯗ ꯁꯦꯝꯕꯤ꯫